ꯕꯦꯁ꯭ꯠ ꯐꯦꯛ ꯈꯔ꯫ ꯀꯩ ꯑꯃꯗꯤ ꯁꯟꯒꯤ ꯃꯔꯛꯇ ꯅꯨꯡꯁꯤꯅꯕ꯫ ꯂꯧꯎꯕ ꯅꯨꯄꯥ ꯑꯃ ꯈꯔ ꯌꯨꯝꯗꯣꯝꯕꯣꯛ ꯑꯣꯏꯅ ꯂꯩ꯫ ꯑꯗꯨꯒ ꯅꯨꯃꯤꯗꯥꯡ ꯈꯨꯗꯤꯡ ꯃꯥꯒꯤ ꯍꯨꯏ ꯑꯁꯦ ꯈꯣꯡꯏ꯫ ꯀꯅꯥ ꯂꯥꯛꯂꯦ, ꯀꯔꯤ ꯂꯩꯔꯦ ꯈꯟꯅ ꯌꯦꯡꯕꯗꯅ ꯀꯩꯁꯨ ꯊꯦꯡꯅꯗꯦ꯫ ꯃꯗꯨꯗꯒꯤ ꯃꯥꯅ ꯅꯣꯡꯃ ꯀꯦꯃꯦꯔꯥ ꯐꯤꯠ ꯇꯧꯁꯤꯜꯂꯝꯈꯤ꯫ ꯀꯦꯃꯦꯔꯥꯗꯨꯅ ꯀꯦꯞꯆꯔ ꯇꯧꯔꯝꯕ ꯐꯣꯇꯣꯗꯨ ꯎꯔꯒꯗꯤ ꯄꯨꯡꯉꯛ ꯉꯛꯈꯤ꯫ ꯃꯗꯨꯗꯤ ꯀꯩ ꯑꯃꯒ ꯁꯟ ꯑꯃꯒ ꯐꯝꯃꯤꯟꯅꯔꯝꯃꯤ꯫ ꯑꯃꯅ ꯑꯃꯗ ꯂꯦꯛꯅꯔꯤ, ꯑꯃꯅ ꯑꯃꯕꯨ ꯃꯈꯣꯏꯒꯤ ꯃꯑꯣꯡꯗ ꯀꯣꯟꯁꯤꯟꯅꯔꯤ꯫ ꯃꯁꯤ ꯀꯔꯝꯅꯅꯣ ꯈꯪꯕꯒꯤꯗꯃꯛ ꯂꯧꯃꯤ ꯑꯁꯤꯅ ꯁꯟ ꯑꯗꯨꯕꯨ ꯍꯥꯟꯅ ꯂꯩꯔꯝꯕ, ꯍꯥꯏꯕꯗꯤ ꯍꯥꯟꯅꯒꯤ ꯃꯄꯨ ꯑꯗꯨꯗ ꯆꯠꯂꯒ ꯍꯪꯈꯤ꯫ ꯃꯗꯨꯗ ꯅꯨꯄꯥ ꯑꯗꯨꯅ ꯍꯥꯏꯔꯛꯈꯤ, ꯂꯤꯑꯣꯄꯥꯔꯗ ꯀꯩ ꯑꯗꯨꯒꯤ ꯃꯃꯥꯗꯣ ꯃꯥꯅ ꯄꯤꯛꯂꯤꯉꯩꯗ, ꯍꯥꯏꯕꯗꯤ ꯑꯣꯟꯂꯤ 20 ꯗꯦꯖꯇ ꯐꯥꯕꯗ ꯁꯤꯈꯤꯕꯅꯤ꯫ ꯑꯗꯨꯗꯒꯤ ꯁꯟ ꯑꯗꯨꯅ ꯀꯩ ꯃꯆꯥ ꯑꯁꯦ ꯁꯪꯒꯣꯝ ꯄꯤꯊꯛꯂꯒ ꯆꯥꯎꯈꯤꯕꯅꯤ꯫ ꯑꯗꯨꯅ ꯀꯩ ꯑꯁꯤꯅ ꯈꯜꯂꯤ, ꯁꯟ ꯑꯁꯦ ꯃꯥꯒꯤ ꯃꯃꯥꯅꯤ꯫ ꯑꯗꯨꯅ ꯅꯨꯃꯤꯗꯥꯡ ꯈꯨꯗꯤꯡ ꯃꯃꯥꯒꯤ ꯅꯥꯛꯇ ꯆꯠꯂꯤꯃꯤ ꯈꯟꯗꯨꯅ ꯂꯥꯛꯂꯤꯕꯅꯤ꯫ ꯋꯥꯠ ꯑꯦ ꯑꯦꯃꯦꯖꯤꯡ! ꯃꯁꯤꯒꯤ ꯐꯣꯇꯣ ꯑꯁꯤ ꯌꯦꯡꯕꯤꯌꯨ꯫ ꯂꯩꯁꯥꯕꯤ ꯑꯁꯤꯒꯤ ꯃꯤꯡ ꯚꯤꯛꯇꯣꯔꯤꯌꯥ ꯀꯧꯏ, ꯑꯗꯨꯕꯨ ꯃꯍꯥꯛ ꯍꯦꯔꯣꯒꯤ ꯈꯨꯠꯁꯤ ꯁꯤꯈꯤ꯫ ꯃꯤꯌꯥꯝꯅ ꯁꯣꯟꯅꯍꯧꯈꯤ꯫ ꯁ꯭ꯀꯨꯜ ꯑꯃꯗ ꯑꯉꯥꯡ ꯃꯆꯥꯁꯤꯡꯒꯤ ꯀ꯭ꯂꯥꯁ ꯂꯧꯏ꯫ ꯀ꯭ꯂꯥꯁ ꯇꯧꯔꯤꯉꯩ ꯈꯪꯍꯧꯗꯅ ꯒꯟ ꯐꯥꯌꯔꯒꯤ ꯈꯣꯟꯖꯦꯜ ꯇꯥꯈꯤ꯫ ꯁ꯭ꯀꯨꯜ ꯀꯝꯄꯥꯎꯟꯗ ꯁꯨꯇꯤꯡ ꯑꯣꯏꯔꯦ ꯍꯥꯏꯕꯁꯦ ꯃꯥꯅ ꯈꯪꯈꯤ꯫ ꯃꯁꯤꯗꯒꯤ ꯃꯥꯅ ꯌꯥꯡꯅ ꯑꯉꯥꯡꯁꯤꯡꯗꯨꯕꯨ ꯁꯥꯏꯠ ꯇꯧꯔꯒ ꯂꯣꯠꯈꯤꯕꯅꯤ꯫ ꯂꯥꯏꯕꯛ ꯊꯤꯕꯗꯤ ꯒꯟꯃꯦꯟꯗꯨꯁꯨ ꯃꯥꯒꯤ ꯀ꯭ꯂꯥꯁꯇ ꯆꯪꯂꯛꯂꯒ ꯍꯪꯈꯤ, "ꯁꯥꯇ꯭ꯔꯁꯤꯡ ꯀꯗꯥꯏꯅꯣ?" ꯃꯥꯅ ꯈꯨꯝꯈꯤ, "ꯂꯣꯏꯅ ꯖꯤꯝ ꯀ꯭ꯂꯥꯁ ꯇꯧꯕ ꯆꯠꯅꯈ꯭ꯔꯦ꯫" ꯃꯗꯨꯗꯒꯤ ꯃꯥꯕꯨ ꯀꯥꯞꯊꯣꯛꯂꯝꯈꯤ꯫ ꯃꯁꯤꯒꯤ ꯐꯣꯇꯣ ꯑꯁꯤꯗ ꯌꯥꯎꯔꯤꯕ ꯅꯨꯄꯤ ꯑꯁꯤꯒꯤ ꯃꯤꯡ ꯔꯨꯛꯁꯥꯅꯥ ꯀꯧꯁꯔ ꯀꯧꯏ꯫ ꯖꯝꯃꯨ ꯀꯥꯁꯃꯤꯔꯒꯤ ꯔꯥꯖꯧꯔꯤ ꯀꯧꯕ ꯗꯤꯁꯇ꯭ꯔꯤꯛꯀꯤ ꯄꯤꯛꯂꯕ ꯈꯨꯟ ꯑꯃꯒꯤꯅꯤ꯫ ꯃꯥꯒꯤ ꯌꯨꯝꯗ ꯅꯣꯡꯃ ꯃꯤꯂꯤꯇꯦꯟ ꯑꯍꯨꯝ ꯆꯪꯂꯒ ꯐꯨꯕ ꯍꯧꯔꯛꯈꯤ꯫ ꯀꯔꯤꯒꯤ? ꯃꯥꯕꯨ ꯃꯌꯨꯝꯗꯒꯤ ꯄꯨꯗꯨꯅ ꯆꯠꯂꯒꯦ ꯄꯤꯌꯨ ꯁꯤꯅꯤ꯫ ꯃꯇꯝꯗꯨꯗ ꯃꯥꯒꯤ ꯆꯍꯤ ꯑꯁꯦ 20 ꯁꯨꯔꯦ꯫ ꯑꯗꯨꯕꯨ ꯃꯥꯒꯤ ꯃꯃꯥ ꯃꯄꯥ, ꯔꯤꯂꯦꯇꯤꯚꯁ ꯄꯨꯝꯅꯃꯛꯅ ꯈꯥꯝꯃꯦ꯫ ꯃꯗꯨꯗ ꯃꯈꯣꯏ ꯃꯌꯥꯝꯗꯨ ꯐꯨꯒꯥꯏꯈꯤꯕꯅꯤ꯫ ꯃꯁꯤꯗꯒꯤ ꯃꯥꯅ ꯁꯤꯔꯦ ꯐꯔꯦ, ꯆꯪꯂꯦ ꯐꯔꯦ ꯈꯟꯅ ꯏꯃꯨꯡꯗꯒꯤ ꯁꯤꯡꯖꯪ ꯑꯃ ꯄꯨꯊꯣꯔꯛꯂꯒ ꯃꯈꯣꯏ ꯑꯍꯨꯝꯗꯨꯒꯤ ꯂꯤꯗꯔ, ꯀꯃꯥꯟꯗꯔꯗꯨꯗ ꯌꯥꯟꯊꯔꯒꯦ ꯍꯥꯏꯅ ꯃꯀꯣꯛꯇ ꯇꯝꯃꯒ ꯂꯦꯞꯈꯤ꯫ ꯃꯗꯨꯗ ꯅꯨꯄꯥꯗꯨ ꯀꯤꯈ꯭ꯔꯦ꯫ ꯃꯗꯨꯗꯒꯤ ꯃꯥꯅ ꯈꯨꯗꯛꯇ AK-47ꯗꯨ ꯃꯨꯜꯂꯒ ꯃꯥꯕꯨ ꯀꯥꯞꯊꯣꯛꯈꯤꯕꯅꯤ꯫ ꯑꯇꯩꯗꯨ ꯀꯤꯗꯨꯅ ꯆꯦꯟꯅꯈ꯭ꯔꯦ꯫ ꯇꯨꯡꯗ ꯋꯥꯔꯤ ꯑꯁꯦ ꯈꯪꯗꯔꯛꯂꯦ꯫ ꯒꯣꯚꯔꯟꯃꯦꯟꯠꯅ ꯃꯥꯒꯤ ꯊꯧꯅꯥꯕꯨ ꯊꯥꯒꯠꯂꯗꯨꯅ ꯀꯤꯔꯇꯤ ꯆꯀ꯭ꯔ ꯑꯦꯋꯥꯔꯗ ꯄꯤꯔꯦ꯫ ꯂꯣꯏꯅꯅ ꯍꯧꯖꯤꯛꯅ ꯃꯥꯕꯨ ꯄꯨꯂꯤꯁ ꯀꯟꯁꯇꯦꯕꯜ ꯑꯃ ꯑꯣꯏꯍꯟꯗꯨꯅ ꯊꯝꯂꯦ꯫ ꯃꯁꯤꯒꯤ ꯁꯨ ꯄꯦꯌꯔ ꯃꯌꯥꯝ ꯑꯁꯦ ꯌꯦꯡꯕꯤꯌꯨ, ꯆꯨꯝꯅꯒꯤ ꯊꯝꯂꯤꯕ ꯅꯠꯇꯦ꯫ ꯕꯨꯗꯥꯄꯦꯁ꯭ꯠꯀꯤ ꯗꯥꯅꯨꯕꯦ ꯀꯧꯕ ꯇꯨꯔꯦꯜ ꯇꯣꯔꯕꯥꯟꯗ ꯃꯦꯃꯣꯔꯤꯒꯤꯗꯃꯛ ꯊꯝꯂꯤꯕꯅꯤ꯫ ꯃꯇꯝꯗꯨꯒꯤ ꯁꯨꯃꯛꯇꯤ ꯅꯠꯇꯦ, ꯑꯥꯏꯔꯣꯟꯅ ꯁꯥꯕꯅꯤ꯫ ꯃꯇꯝꯗꯨꯗ ꯖꯤꯎꯁꯤꯡꯕꯨ, ꯍꯥꯏꯕꯗꯤ ꯁꯦꯀꯦꯟ ꯋꯥꯔꯜ ꯋꯥꯔꯒꯤ ꯃꯇꯝꯗ ꯖꯤꯎꯁꯤꯡꯕꯨ ꯇꯣꯔꯕꯥꯟ ꯑꯁꯤꯗ ꯂꯦꯞꯍꯜꯂꯒ ꯁꯨ ꯂꯧꯊꯣꯛꯍꯜꯂꯒ ꯑꯗꯨꯒ ꯑꯃꯃꯝꯇꯧꯅ ꯀꯥꯞꯊꯈꯤ꯫ ꯑꯁꯤꯕ ꯍꯛꯆꯥꯡꯁꯤꯡ ꯑꯗꯨ ꯇꯨꯔꯦꯜꯗ ꯇꯥꯔꯒ ꯇꯥꯎꯊꯈꯤꯅꯕ꯫ ꯃꯈꯣꯏꯕꯨ ꯍꯥꯠꯈꯤꯕ ꯍꯤꯠꯂꯔꯒꯤ ꯅꯥꯖꯤꯁꯤꯡ ꯑꯗꯨ ꯍꯪꯒꯦꯔꯤꯒꯤꯅꯤ꯫ ꯁꯨ ꯂꯧꯊꯣꯛꯍꯟꯕꯒꯤ ꯃꯔꯝꯗꯤ ꯃꯈꯣꯏꯅ ꯍꯟꯅ ꯁꯨꯁꯤꯡ ꯑꯗꯨ ꯌꯨꯁ ꯇꯧꯕꯒꯤꯅꯤ꯫ ꯐꯣꯇꯣꯗ ꯎꯔꯤꯕ ꯅꯨꯄꯥ ꯑꯁꯤꯒꯤ ꯃꯤꯡ ꯖꯦꯛ ꯋꯥꯏꯠ ꯀꯧꯏ꯫ 1800 ꯑꯗꯨꯋꯥꯏꯗ ꯁꯥꯎꯠ ꯑꯐ꯭ꯔꯤꯀꯥꯗ ꯔꯦꯜꯋꯦ ꯇ꯭ꯔꯦꯛ ꯑꯃꯒꯤ ꯁꯤꯒꯅꯦꯜꯃꯦꯟ ꯑꯣꯏꯔꯝꯈꯤ꯫ ꯅꯣꯡꯃ ꯔꯦꯜꯋꯦ ꯔꯦꯜ ꯀꯥꯔ ꯃꯔꯛꯇ ꯆꯣꯡꯕꯗ ꯃꯈꯣꯡ ꯑꯅꯤ ꯇꯠꯈꯤꯕꯅꯤ꯫ ꯖꯦꯝꯁꯅ ꯕꯦꯕꯨꯟ, ꯍꯥꯏꯕꯗꯤ ꯌꯣꯡ ꯃꯈꯜ ꯑꯃꯅꯤ, ꯃꯁꯤ ꯂꯩꯔꯒ ꯃꯥꯒꯤ ꯋꯤꯜ ꯆꯤꯌꯔꯒꯤ ꯆꯤꯡꯕ ꯇꯝꯕꯤꯔꯒ ꯔꯦꯜꯋꯦ ꯂꯥꯏꯟꯗ ꯁꯤꯒꯅꯦꯜ ꯄꯤꯕꯁꯨ ꯃꯗꯨꯒꯤ ꯇ꯭ꯔꯦꯅꯤꯡꯁꯨ ꯇꯧꯕꯤꯔꯝꯃꯤ꯫ ꯕꯕꯨꯟ ꯑꯁꯤꯅ ꯊꯕꯛ ꯑꯗꯨ ꯇꯧꯕ ꯍꯧꯈꯤ꯫ 9 ꯌꯔꯁ ꯇꯧꯔꯝꯃꯤ, ꯁꯦꯂꯔꯤꯁꯨ ꯐꯪꯈꯤ꯫ ꯆꯍꯤ 9 ꯁꯨꯛꯂꯥꯟ ꯂꯥꯟꯗꯅ ꯄꯥꯡꯊꯣꯛꯈꯤ꯫ ꯃꯗꯨꯗꯒꯤ ꯕꯕꯨꯟ ꯑꯁꯦ ꯑꯍꯜ ꯑꯣꯏꯔꯛꯇꯨꯅ ꯁꯤꯈꯤ꯫ ꯐꯦꯛ ꯑꯁꯤꯒꯤꯗꯃꯛ ꯂꯥꯏꯛ ꯑꯃꯗꯤ ꯄꯤꯌꯨ꯫ ꯐꯣꯇꯣ ꯑꯁꯤꯗ ꯄꯨꯂꯤꯁꯅ ꯅꯨꯄꯤ ꯑꯃ ꯐꯥꯔꯤ ꯑꯃꯁꯨꯡ ꯅꯨꯄꯤ ꯑꯁꯤꯒꯤ ꯃꯤꯡ ꯍꯦꯂꯦꯟ ꯖꯣꯟꯁꯟ ꯀꯧꯏ꯫ ꯑꯂꯥꯕꯥꯃꯥ ꯍꯥꯏꯕ ꯃꯐꯝꯗꯨꯒꯤ ꯊꯧꯗꯣꯛꯅꯤ꯫ ꯅꯨꯄꯤ ꯑꯁꯤꯅ ꯗꯨꯀꯥꯟ ꯑꯃꯗꯒꯤ ꯄꯣꯠ ꯍꯨꯔꯨꯔꯦ, ꯃꯗꯨꯗ ꯄꯨꯂꯤꯁ ꯀꯧꯔꯒ ꯑꯦꯔꯦꯁ ꯇꯧꯍꯟꯕꯅꯤ꯫ ꯄꯨꯂꯤꯁ ꯑꯗꯨꯅ ꯃꯉꯣꯟꯗ ꯍꯪꯈꯤ, "ꯅꯪꯅ ꯀꯔꯤꯗꯤ ꯍꯨꯔꯨꯔꯦ?" ꯃꯥꯅ ꯈꯨꯝꯈꯤ, "ꯌꯦꯔꯨꯝ ꯃꯉꯥ ꯈꯛꯇꯅꯤ, ꯆꯥꯛ ꯂꯥꯝꯂꯕ ꯏꯆꯥꯁꯤꯡ ꯄꯤꯖꯕꯒꯤꯅꯤ꯫" ꯃꯗꯨꯗ ꯄꯨꯂꯤꯁꯇꯨꯅ ꯗꯨꯀꯥꯟꯗꯨꯗ ꯌꯦꯔꯨꯝꯗꯨ ꯍꯟꯗꯣꯛꯂꯒ ꯃꯥꯒꯤ ꯑꯃꯗꯤ ꯃꯆꯥꯒꯤꯗꯃꯛ ꯆꯥꯅꯕ ꯄꯣꯠ ꯃꯌꯥꯝ ꯂꯩꯕꯤꯈꯤ꯫ ꯅꯨꯄꯤꯗꯨꯅ ꯍꯥꯏꯖꯈꯤ, "ꯅꯍꯥꯛꯅ ꯌꯥꯝꯅ ꯍꯦꯟꯅ ꯂꯩꯕꯤꯔꯦ, ꯑꯩꯒꯤ ꯏꯔꯥꯜ ꯂꯩꯅ ꯂꯩꯅ꯫" ꯃꯗꯨꯗ ꯄꯨꯂꯤꯁ ꯑꯗꯨꯅ ꯈꯨꯝꯂꯛꯈꯤ, "ꯃꯇꯥꯡ ꯃꯇꯥꯡꯗ ꯂꯣꯗꯒꯤ ꯍ꯭ꯌꯨꯃꯦꯅꯤꯇꯤꯅ ꯍꯦꯟꯅ ꯆꯥꯎꯏ꯫" ꯃꯥꯇꯥ ꯍꯔꯤ ꯀꯧꯕꯤ ꯑꯁꯦ ꯃꯁꯛ ꯁꯥꯊꯤꯅ ꯐꯖꯕꯤ ꯗꯥꯟꯁꯔ ꯑꯃꯅꯤ, ꯅꯦꯗꯔꯂꯦꯟꯒꯤꯅꯤ꯫ ꯐ꯭ꯔꯥꯟꯁꯅ ꯋꯥꯔꯜ ꯋꯥꯔ 1ꯗ ꯃꯈꯣꯏꯒꯤ ꯁ꯭ꯄꯥꯏ ꯑꯣꯏꯅ ꯁꯤꯖꯤꯟꯅꯕꯅꯤ꯫ ꯏꯟꯇꯤꯌꯔ ꯌꯨꯔꯣꯞꯇ ꯃꯍꯥꯛ ꯑꯁꯦ ꯗꯥꯟꯁ ꯇꯧꯕ ꯆꯠꯂꯝꯃꯤ ꯄ꯭ꯔꯣꯒ꯭ꯔꯥꯝ ꯀꯌꯥꯗ, ꯑꯗꯨꯒ ꯑꯍꯤꯡ ꯀꯌꯥ ꯏꯅꯥꯛ ꯈꯨꯟꯕꯁꯤꯡꯒ ꯂꯩꯃꯤꯟꯅꯩ꯫ ꯀꯣꯟꯅꯗꯤ ꯖꯔꯃꯅꯤꯗ ꯐ꯭ꯔꯥꯟꯁ ꯕ꯭ꯔꯤꯇꯦꯟ ꯑꯦꯂꯥꯌꯟꯁꯀꯤ ꯄꯥꯎ ꯄꯤꯊꯣꯛꯂꯝꯕꯗꯒꯤ ꯐꯥꯈꯤꯕꯅꯤ ꯃꯥꯕꯨ, ꯑꯗꯨꯒ ꯁꯤꯕꯒꯤ ꯆꯩꯔꯥꯛ ꯄꯤꯈꯤ꯫ ꯃꯇꯝ ꯑꯗꯨꯗ ꯖꯔꯃꯅꯤꯒꯤ ꯑꯦꯒꯦꯟꯁꯅꯤ ꯐ꯭ꯔꯥꯟꯁ ꯕ꯭ꯔꯤꯇꯦꯟ ꯑꯁꯦ꯫ ꯃꯥꯇꯥ ꯍꯔꯤꯒꯤ ꯁꯦꯛꯁ ꯂꯥꯏꯐꯁꯦ ꯑꯉꯛꯄꯅꯤ ꯍꯥꯏꯅꯤ꯫ ꯃꯁꯤꯒꯤ ꯃꯇꯥꯡꯗ ꯑꯩꯅ ꯚꯤꯗꯤꯑꯣ ꯁꯦꯝꯈꯤ꯫ ꯇꯨꯡꯗ ꯃꯥꯕꯨ ꯁꯨꯠ ꯇꯧꯕꯒꯤ ꯄꯨꯊꯣꯔꯛꯈꯤ꯫ ꯈꯣꯡ ꯑꯃꯗ ꯄꯨꯟꯒꯦ ꯇꯧꯕ ꯇꯥꯟꯖꯥꯗ ꯃꯥꯅ ꯍꯥꯏꯈꯤ, "ꯄꯨꯟꯒꯅꯨ, ꯃꯤꯠꯁꯨ ꯈꯨꯝꯒꯅꯨ", ꯑꯗꯨꯒ ꯂꯣꯏꯅꯅ ꯃꯤꯌꯥꯝꯗ ꯐ꯭ꯂꯥꯏꯌꯤꯡ ꯀꯤꯁ ꯑꯃꯁꯨ ꯇꯧꯔꯝꯈꯤ꯫ ꯃꯁꯤꯒꯤ ꯃꯇꯨꯡꯗ ꯃꯥꯕꯨ ꯀꯥꯞꯈꯤ꯫ ꯃꯁꯤꯒꯤ ꯅꯨꯄꯤ ꯑꯁꯤ ꯎꯕꯗ ꯌꯥꯝꯅ ꯆꯝꯖꯕ, ꯑꯐꯕ ꯃꯤꯒ ꯃꯥꯟꯕꯅꯤ, ꯃꯁꯛꯁꯨ ꯐꯖꯩ, ꯑꯗꯨꯕꯨ ꯔꯤꯌꯦꯂꯤꯗꯗꯤ ꯃꯍꯥꯛ ꯑꯁꯦ ꯃꯤꯍꯥꯠꯄꯤꯅꯤ꯫ ꯃꯥꯅ ꯐꯠꯇꯕꯒꯤ ꯋꯥꯗꯤ ꯍꯥꯏꯅꯥ ꯑꯣꯐ the ꯑꯣꯁꯋꯤꯆ ꯍꯥꯏꯔꯒ ꯈꯪꯅꯩ꯫ ꯑꯣꯁꯋꯤꯆ ꯁꯦꯀꯦꯟ ꯋꯥꯔꯜ ꯋꯥꯔꯗ ꯖꯤꯎ ꯊꯝꯐꯝ ꯀꯟꯁꯦꯟꯇ꯭ꯔꯦꯁꯟ ꯀꯦꯝꯞ ꯑꯃꯅꯤ꯫ ꯃꯥꯅ ꯅꯣꯡꯃꯗ ꯃꯤ 30-30 ꯍꯥꯠꯂꯤ꯫ ꯅꯨꯄꯤ ꯃꯁꯛ ꯐꯖꯕ ꯎꯕ ꯌꯥꯗꯦ, ꯃꯈꯣꯏꯕꯨ ꯍꯥꯟꯅ ꯒꯦꯁ ꯆꯦꯝꯕꯔꯗ ꯊꯥꯖꯤꯜꯂꯒ ꯍꯥꯠꯂꯝꯃꯤ꯫ ꯃꯁꯤꯅ ꯂꯣꯏꯗ꯭ꯔꯤ, ꯃꯤꯒꯤ ꯃꯎꯟ ꯐꯥꯎꯕꯗ ꯃꯥꯅ ꯈꯣꯛꯍꯟꯈꯤ, ꯑꯗꯨꯒ ꯃꯗꯨꯒꯤ ꯃꯎꯟꯗꯨꯅ ꯂꯦꯝꯞ ꯁꯦꯠ ꯁꯦꯝꯂꯝꯃꯤ, ꯑꯗꯨꯒ ꯃꯥꯒꯤ ꯔꯨꯝꯗꯁꯨ ꯊꯝꯂꯝꯃꯤ꯫ ꯃꯥꯒꯤ ꯃꯤꯡ ꯏꯔꯃꯥ ꯒ꯭ꯔꯤꯁ ꯀꯧꯏ꯫ ꯃꯥꯕꯨ ꯁꯦꯀꯦꯟ ꯋꯥꯔꯜ ꯋꯥꯔꯒꯤ ꯃꯇꯨꯡꯗ ꯕꯤꯆꯥꯔꯗ ꯃꯔꯥꯜ ꯇꯥꯗꯨꯅ ꯐꯥꯁꯤ ꯇꯧꯔꯒ ꯍꯥꯠꯈꯤ꯫ 1894ꯒꯤ ꯑꯗꯨꯋꯥꯏꯗ ꯃꯦꯛꯁ ꯐ꯭ꯔꯤꯃꯦꯜ ꯀꯧꯕ ꯆꯔꯆꯀꯤ ꯄ꯭ꯔꯤꯁ ꯑꯃꯅ ꯋꯥꯀꯤꯡ ꯆꯠꯄꯗ ꯑꯉꯥꯡ ꯑꯃ ꯏꯁꯤꯡꯗ ꯇꯥꯕ ꯎꯈꯤ꯫ ꯃꯗꯨꯁꯨ ꯏꯪꯈ꯭ꯔꯕ ꯃꯇꯝꯗꯅꯤ꯫ ꯄ꯭ꯔꯤꯁ ꯑꯁꯤꯅ ꯆꯣꯡꯊꯗꯨꯅ ꯑꯉꯥꯡ ꯑꯁꯤꯕꯨ ꯀꯟꯗꯨꯅ ꯄꯨꯈꯠꯂꯛꯈꯤ꯫ ꯑꯗꯨꯕꯨ ꯄ꯭ꯔꯤꯁ ꯑꯁꯤ ꯇꯨꯡꯗ ꯅꯨꯡꯉꯥꯏꯔꯛꯈꯤꯗꯦ, ꯃꯔꯝꯗꯤ ꯑꯉꯥꯡ ꯑꯁꯤ ꯀꯜꯂꯣꯏꯗꯃꯤ ꯈꯜꯂꯛꯈꯤ꯫ ꯃꯁꯤ ꯌꯥꯝ ꯀꯨꯏꯔꯕꯩ ꯃꯇꯨꯡꯗꯅꯤ ꯃꯥꯅ ꯈꯜꯂꯛꯏꯁꯦ꯫ ꯀꯔꯤꯒꯤꯅꯣ ꯍꯥꯏꯕꯗ ꯃꯗꯨꯒꯤ ꯑꯉꯥꯡ ꯑꯗꯨ ꯀꯅꯥꯁꯨ ꯅꯠꯇꯦ, ꯑꯦꯗꯣꯜꯐ ꯍꯤꯠꯂꯔꯅꯤ꯫ ꯑꯃꯁꯨꯡ ꯍꯤꯠꯂꯔꯅ ꯀꯔꯤ ꯇꯧꯈꯤ ꯍꯥꯏꯕꯁꯤꯗꯤ ꯍꯥꯏꯗ꯭ꯔꯁꯨ ꯌꯥꯔꯦ꯫ ꯋꯥꯜꯇꯔ ꯁꯃꯔꯐꯣꯜꯠ ꯀꯧꯕ ꯅꯨꯄꯥ ꯑꯁꯦ ꯁꯥꯊꯤꯅ ꯃꯔꯥꯏꯕꯛ ꯊꯤꯕ ꯅꯨꯄꯥ ꯑꯃꯅꯤ ꯍꯥꯏꯅ ꯏꯇꯤꯍꯥꯁꯇ꯫ ꯃꯔꯝꯗꯤ ꯃꯥꯒꯤ ꯃꯊꯛꯇ ꯑꯃꯛ ꯑꯅꯤꯔꯛ ꯅꯠꯇꯦ, ꯃꯔꯤꯔꯛ ꯍꯟꯅ ꯑꯈꯥꯛꯄ ꯇꯥꯁꯤꯟꯈꯤ꯫ ꯃꯉꯣꯟꯗ ꯑꯍꯥꯟꯕ ꯑꯈꯥꯛꯄ ꯇꯥꯕꯁꯦ 1910ꯗꯅꯤ, ꯑꯗꯨꯗꯒꯤ ꯃꯊꯪ 1924ꯗ, ꯃꯊꯪ ꯑꯃꯨꯛ 1930ꯗ, ꯑꯗꯨꯗꯒꯤ 1932 ꯌꯧꯔꯛꯄꯗꯅ ꯃꯍꯥꯛ ꯁꯤꯈ꯭ꯔꯦ꯫ ꯑꯗꯨꯕꯨ ꯉꯛꯂꯤꯕꯗꯤ ꯃꯥꯒꯤ ꯃꯣꯡꯐꯝꯗꯨꯗ ꯑꯃꯨꯛꯀ 1936ꯇ ꯑꯈꯥꯛꯄ ꯇꯥꯈꯤ꯫ ꯃꯁꯤ ꯑꯉꯛꯄꯅꯤ꯫ ꯑꯩꯈꯣꯏꯅ ꯌꯨꯝꯗ ꯂꯩꯕ ꯍꯌꯤꯡ ꯑꯃ ꯍꯥꯠꯄ ꯋꯥꯏ꯫ ꯑꯩꯈꯣꯏꯅ ꯄꯣꯠ ꯑꯃꯒ ꯍꯥꯠꯀꯦ ꯍꯥꯏꯔꯛꯄ ꯇꯥꯟꯖꯥꯗ ꯃꯥꯅ ꯍꯥꯟꯅ ꯈꯪꯈꯤ, ꯑꯗꯨꯒ ꯄꯥꯏꯈꯤ꯫ ꯃꯁꯤ ꯀꯔꯤꯒꯤꯅꯣ ꯍꯥꯏꯕꯗ ꯍꯌꯤꯡꯁꯤꯡ ꯑꯁꯤꯒꯤ ꯁꯦꯟꯁ ꯀꯌꯥꯝ ꯐꯒꯦ ꯍꯥꯏꯕꯗ ꯃꯉꯣꯟꯗ ꯀꯅꯥꯅ ꯀꯔꯤ ꯇꯧꯔꯛꯂꯤ ꯍꯥꯏꯕꯁꯦ 100 ꯃꯤꯂꯤ ꯁꯦꯀꯦꯟꯗ ꯈꯪꯕ ꯉꯝꯃꯤ꯫ ꯑꯗꯣꯝ ꯇꯥꯔꯕꯗꯤ ꯉꯛꯀꯅꯤ, ꯃꯤꯁꯔꯒꯤ ꯄꯤꯔꯥꯃꯤꯗ ꯑꯁꯦ ꯀꯅꯥꯅ ꯁꯥꯕꯅꯣ ꯉꯁꯤꯁꯨ ꯈꯪꯗ꯭ꯔꯤ꯫ ꯑꯗꯨꯒ ꯃꯁꯤ ꯁꯥꯕꯗ ꯁꯤꯖꯤꯟꯅꯔꯤꯕ ꯅꯨꯡꯁꯤꯡ ꯑꯁꯤꯒ ꯃꯥꯟꯅꯕ ꯄ꯭ꯔꯤꯊꯤꯕꯤꯒꯤ ꯀꯗꯥꯏꯗꯁꯨ ꯊꯦꯡꯅꯗ꯭ꯔꯤ ꯍꯧꯖꯤꯛ ꯐꯥꯎꯕ꯫ ꯑꯗꯨꯒ ꯄꯤꯔꯥꯃꯤꯗ ꯃꯅꯨꯡꯗ ꯅꯤꯡꯊꯧ ꯑꯃꯠꯇꯒꯤ ꯑꯁꯤꯕ ꯍꯛꯆꯥꯡꯒꯤ ꯃꯣꯃꯤ ꯐꯪꯗ꯭ꯔꯤ꯫ ꯄꯤꯔꯥꯃꯤꯗꯀꯤ ꯃꯅꯨꯡꯗ ꯁꯦꯀ꯭ꯔꯦꯠ ꯊꯣꯡ ꯀꯌꯥ ꯍꯧꯖꯤꯛꯁꯨ ꯍꯥꯡꯕ ꯉꯝꯗ꯭ꯔꯤ꯫ ꯑꯃꯨꯛꯈꯛ ꯔꯣꯕꯣꯇꯤꯛ ꯀꯦꯃꯦꯔꯥ ꯊꯥꯖꯤꯟꯗꯨꯅ ꯌꯦꯡꯕꯗ ꯑꯉꯥꯡꯕꯅ ꯏꯕ ꯑꯉꯛꯄ ꯃꯌꯦꯛ ꯑꯃ ꯎꯈ꯭ꯔꯦ꯫ ꯃꯗꯨ ꯀꯔꯤꯅꯣ ꯈꯪꯗꯦ꯫ ꯑꯇꯩ ꯊꯣꯡꯁꯨ ꯂꯩ ꯃꯅꯨꯡꯗ ꯍꯥꯏꯔꯤ꯫ ꯃꯗꯨ ꯌꯧꯕꯗ ꯀꯦꯃꯦꯔꯥ ꯑꯃ ꯌꯥꯈꯤꯗꯦ꯫ ꯃꯁꯤꯒꯤ ꯐꯣꯇꯣ ꯑꯁꯦ ꯎꯗꯕ ꯃꯤ ꯂꯩꯔꯝꯂꯣꯏ, ꯃꯔꯝꯗꯤ ꯀꯝꯄ꯭ꯌꯨꯇꯔ ꯁ꯭ꯀ꯭ꯔꯤꯟ ꯈꯨꯗꯤꯡꯗ ꯋꯥꯜꯄꯦꯄꯔ ꯑꯣꯏꯅ ꯁꯤꯖꯤꯟꯅꯩ꯫ ꯃꯁꯤꯒꯤ ꯐꯣꯇꯣ ꯑꯁꯦ 1996ꯇ ꯀꯦꯂꯤꯐꯣꯔꯅꯤꯌꯥꯗ ꯀꯥꯞꯈꯤꯕꯅꯤ꯫ ꯑꯗꯨꯒꯤ ꯃꯇꯨꯡ 2000ꯗ ꯃꯥꯏꯀ꯭ꯔꯣꯁꯣꯐ ꯀꯝꯄꯅꯤꯅ ꯂꯩꯈꯤ꯫ ꯐꯣꯇꯣ ꯑꯁꯤꯕꯨ ꯉꯁꯤ ꯐꯥꯎꯕꯗ ꯕꯤꯂꯤꯌꯟꯗꯒꯤ ꯍꯦꯟꯅ ꯃꯤꯅ ꯎꯈ꯭ꯔꯦ꯫ ꯒꯨꯖꯔꯥꯠꯇ ꯔꯥꯅꯥ ꯕꯤꯔ ꯁꯤꯡ ꯀꯧꯕ ꯅꯤꯡꯊꯧ ꯑꯃ ꯄꯥꯜꯂꯝꯃꯤ꯫ ꯃꯥꯒꯤ ꯄ꯭ꯔꯖꯥꯁꯤꯡ ꯏꯁꯤꯡ ꯋꯥꯏ꯫ ꯃꯔꯝ ꯑꯗꯨꯅ ꯃꯥꯅ ꯆꯥꯎꯈ꯭ꯔꯕ ꯂꯨꯈ꯭ꯔꯕ ꯄꯨꯈ꯭ꯔꯤ ꯑꯃ ꯇꯧꯔꯒ ꯄꯨꯈ꯭ꯔꯤ ꯐꯤꯕꯥꯟ ꯑꯃꯃꯛꯀꯁꯦ ꯋꯥꯜ ꯇꯧꯔꯛꯄ ꯍꯧꯔꯛꯈꯤ꯫ ꯊꯕꯛ ꯂꯣꯏꯗ꯭ꯔꯤ, ꯔꯥꯖꯥ ꯃꯨꯍꯝꯃꯗ ꯕꯦꯛ ꯀꯧꯕ ꯑꯃꯅ ꯂꯥꯟꯗꯥꯔꯛꯈꯤ ꯃꯥꯏ ꯂꯩꯕꯥꯛꯇ꯫ ꯂꯥꯟꯗ ꯔꯥꯅꯥꯕꯤꯔ ꯁꯤꯡ ꯑꯁꯦ ꯁꯤꯈ꯭ꯔꯦ꯫ ꯃꯗꯨꯗꯒꯤ ꯃꯨꯍꯝꯃꯗ ꯕꯦꯛꯅ ꯃꯍꯥꯔꯥꯅꯤ ꯑꯗꯨꯗ ꯂꯨꯍꯣꯡꯕꯒꯤ ꯄ꯭ꯔꯣꯄꯣꯖꯦꯜ ꯄꯤꯔꯛꯄꯅꯤ꯫ ꯃꯍꯥꯔꯥꯅꯤꯅ ꯍꯥꯏꯔꯛꯈꯤ ꯌꯥꯔꯦ ꯍꯥꯏꯗꯨꯅ, ꯑꯗꯨꯒ ꯁꯔꯠ ꯑꯃꯗꯤ ꯊꯝꯈꯤ, "ꯑꯩꯒꯤ ꯏꯄꯨꯔꯣꯏꯕꯅ ꯁꯦꯝꯂꯝꯕ ꯁꯥꯔꯝꯕ ꯄꯨꯈ꯭ꯔꯤ ꯑꯁꯤꯇꯪꯗꯤ ꯂꯣꯏꯁꯤꯟꯕ ꯇꯥꯅꯤ꯫" ꯃꯨꯍꯝꯃꯗ ꯕꯦꯛꯅ ꯍꯔꯥꯎꯕꯒ ꯂꯣꯏꯅꯅ ꯔꯦꯀꯣꯔꯗ ꯇꯥꯏꯝꯗ ꯃꯤ ꯁꯤꯖꯤꯟꯅꯔꯒ ꯂꯣꯏꯊꯣꯛꯍꯟꯈꯤ꯫ ꯄꯨꯈ꯭ꯔꯤ ꯑꯗꯨ ꯂꯣꯏꯔꯦ꯫ ꯑꯗꯨꯗꯒꯤ ꯃꯍꯥꯔꯥꯅꯤ ꯑꯗꯨꯗ ꯅꯤꯡꯊꯧ ꯑꯁꯤꯅ ꯁꯔꯠꯀꯤ ꯃꯇꯨꯡ ꯏꯟꯅ ꯇꯧꯔꯁꯤ ꯍꯥꯏꯔꯛꯈꯤ꯫ ꯃꯗꯨꯗ ꯅꯤꯡꯊꯧꯗꯨ ꯃꯍꯥꯔꯥꯅꯤꯅ ꯀꯧꯔꯦ, ꯑꯗꯨꯒ ꯃꯍꯥꯛꯅꯕꯨ ꯂꯨꯔꯕ ꯄꯨꯈ꯭ꯔꯤꯗꯨꯒꯤ ꯃꯌꯥꯗ ꯂꯦꯞꯂꯒ ꯆꯣꯡꯊꯔꯒ ꯃꯥꯒꯤ ꯃꯤꯠꯃꯥꯡꯗ ꯁꯤꯗꯣꯛꯈꯤ꯫ ꯑꯦꯛꯆꯨꯋꯦꯂꯤ, ꯃꯍꯥꯔꯥꯅꯤ ꯑꯗꯨꯅ ꯄꯨꯈ꯭ꯔꯤꯗꯣ ꯂꯣꯏꯍꯟꯅꯕ ꯄ꯭ꯂꯁ ꯄꯕ꯭ꯂꯤꯛ ꯀꯣꯟꯅ ꯏꯁꯤꯡ ꯋꯥꯍꯧꯗꯅꯕ ꯁꯤꯜꯂꯝꯂꯒ ꯊꯋꯥꯏ ꯊꯥꯈꯤꯕꯅꯤ꯫ ꯃꯨꯍꯝꯃꯗ ꯕꯦꯛꯄꯨ ꯌꯥꯗꯨꯅ ꯁꯔꯠ ꯑꯗꯨ ꯌꯥꯔꯛꯈꯤꯕꯗꯤ ꯅꯠꯇꯦ꯫ ꯔꯥꯁꯇ꯭ꯔꯄꯇꯤ ꯋꯤꯂꯤꯌꯝ ꯃꯤꯀꯤꯟꯂꯤ ꯃꯇꯝ ꯄꯨꯝꯅꯃꯛꯇ ꯃꯥꯒꯤ ꯀꯣꯠꯇ ꯒꯨꯂꯥꯞ ꯑꯉꯥꯡꯕ ꯑꯃ ꯊꯦꯠꯂꯒ ꯆꯠꯂꯝꯃꯤ꯫ ꯃꯁꯤ ꯃꯥꯅ ꯃꯥꯒꯤ ꯂꯥꯀꯤꯒꯤ ꯃꯔꯝ ꯑꯃꯅꯤ ꯍꯥꯏꯅ ꯈꯜꯂꯝꯃꯤ꯫ 1901ꯒꯤ ꯑꯗꯨꯋꯥꯏꯗ ꯃꯥꯅ ꯃꯤꯌꯥꯝꯗ ꯂꯦꯛꯆꯔ ꯑꯃ ꯄꯤꯕ ꯇꯥꯟꯖꯥꯗ ꯆꯍꯤ 12ꯃꯨꯛꯇ ꯐꯥꯔꯤꯕꯤ ꯅꯨꯄꯤ ꯃꯆꯥ ꯑꯃꯗ ꯃꯥꯅ ꯒꯨꯂꯥꯞ ꯑꯗꯨ ꯄꯤꯔꯒ ꯍꯥꯏꯈꯤ, "ꯑꯩꯒꯤ ꯂꯥꯀꯤꯒꯤ ꯂꯩ ꯑꯁꯦ ꯂꯩꯒꯨꯝꯂꯕꯤ ꯅꯨꯄꯤ ꯃꯆꯥ ꯑꯁꯤꯗ ꯄꯤꯔꯕꯅꯤ꯫" ꯃꯗꯨ ꯄꯤꯈꯤꯕꯒ ꯀ꯭ꯔꯤꯎ ꯑꯗꯨꯗꯒꯤ ꯃꯤ ꯑꯃꯅ ꯃꯥꯕꯨ ꯁꯨꯠ ꯇꯧꯔꯒ ꯍꯥꯠꯈꯤ꯫ ꯀ꯭ꯂꯤꯑꯣꯄꯥꯇ꯭ꯔꯥ ꯏꯖꯤꯞꯀꯤ ꯃꯁꯛ ꯐꯖꯈ꯭ꯔꯕꯤ ꯃꯍꯥꯔꯥꯅꯤ ꯑꯃꯅꯤ꯫ ꯃꯥꯅ ꯁꯤꯈꯤꯕꯒꯤ ꯃꯔꯝ ꯑꯁꯤ ꯉꯁꯤ ꯐꯥꯎꯕꯗ ꯀꯅꯥꯅꯁꯨ ꯈꯪꯕ ꯉꯝꯗꯅ ꯂꯩꯔꯤ꯫ ꯀ꯭ꯂꯤꯑꯣꯄꯥꯇ꯭ꯔꯥꯕꯨ ꯑꯒꯁꯇꯁꯅ ꯍꯥꯠꯈꯤꯕꯅꯤꯁꯨ ꯍꯥꯏꯅꯩ, ꯑꯗꯨꯒ ꯀꯅꯥꯒꯨꯝꯕꯅ ꯃꯁꯥ ꯃꯁꯥꯅ ꯂꯤꯟ ꯀꯌꯥ ꯊꯥꯖꯤꯜꯂꯒ ꯆꯤꯛꯍꯜꯂꯒ ꯁꯨꯁꯥꯏꯗ ꯇꯧꯈꯤꯕꯅꯤꯁꯨ ꯍꯥꯏꯅꯩ꯫ ꯔꯤꯌꯦꯜ ꯔꯤꯖꯟ ꯈꯪꯗꯦ, ꯕꯠ ꯃꯥꯅ ꯐꯖꯕꯒꯤ ꯋꯥꯗꯤ ꯉꯁꯤꯁꯨ ꯁꯣꯟꯅꯔꯤ꯫ ꯁꯦꯗꯛꯇꯤꯚ ꯋꯨꯃꯦꯟ ꯑꯃꯅꯤ ꯃꯍꯥꯛ꯫ ꯃꯤꯑꯣꯏꯕ ꯐꯅ ꯆꯥꯎꯈꯠꯂꯦ ꯍꯥꯏꯔꯕꯁꯨ ꯄ꯭ꯔꯤꯊꯤꯕꯤꯒꯤ ꯃꯅꯨꯡꯗ ꯀꯔꯤ ꯂꯩ ꯍꯥꯏꯕꯁꯦ ꯈꯪꯗꯦ꯫ ꯂꯩꯅꯨꯡꯗꯒꯤ ꯊꯥꯎ, ꯀꯣꯏꯂꯥ, ꯑꯇꯩ ꯈꯣꯅꯤ ꯀꯌꯥꯒꯤ ꯄꯣꯠ ꯊꯣꯛꯂꯤ ꯍꯥꯏꯔꯕꯁꯨ ꯃꯗꯨꯒꯤ ꯃꯈꯥꯗ ꯀꯨꯝꯊꯕ ꯉꯝꯗꯦ, ꯈꯪꯕ ꯉꯝꯗꯦ꯫ ꯍꯧꯖꯤꯛ ꯐꯥꯎꯕꯗ 12 ꯀꯤꯂꯣꯃꯤꯇꯔꯒ ꯃꯤꯇꯔ 1-2ꯃꯨꯛꯇꯅꯤ ꯍꯟꯊꯕ ꯉꯝꯈ꯭ꯔꯤꯁꯦ, ꯃꯗꯨꯁꯨ ꯔꯁꯤꯌꯥꯗ꯫ ꯃꯗꯨꯗꯒꯤ ꯀꯨꯝꯊꯕ ꯌꯥꯈꯤꯗ꯭ꯔꯦ ꯃꯩꯁꯥꯅ꯫ ꯑꯗꯨꯕꯨ ꯁꯥꯏꯟꯇꯤꯁꯁꯤꯡꯅ ꯌꯥꯝ ꯀꯟꯅ ꯍꯥꯏꯔꯤ, ꯄ꯭ꯔꯤꯊꯤꯕꯤꯒꯤ ꯃꯅꯨꯡꯗ ꯃꯊꯛꯇ ꯂꯩꯔꯤꯕ ꯁꯃꯨꯗ꯭ꯔ ꯑꯁꯤꯗꯒꯤ ꯍꯦꯟꯅ ꯆꯥꯎꯕ, ꯂꯨꯕ ꯁꯃꯨꯗ꯭ꯔ ꯑꯃ ꯂꯩꯔꯤ ꯑꯃꯁꯨꯡ ꯃꯗꯨꯗꯁꯨ ꯖꯤꯕ ꯀꯌꯥ ꯁꯣꯏꯗꯅ ꯂꯩꯁꯤꯅꯤ꯫ ꯏꯟꯗꯤꯌꯥꯒꯤ ꯑꯐꯥꯎꯕ ꯕꯤꯖꯤꯅꯦꯁꯃꯦꯟ ꯔꯇꯟ ꯇꯥꯇꯥ ꯅꯣꯛꯅ ꯅꯣꯛꯅ ꯑꯍꯟ ꯑꯣꯏꯈ꯭ꯔꯦ ꯍꯥꯏꯕꯗꯨ ꯌꯥꯏ, ꯂꯨꯍꯣꯡꯈꯤꯗ꯭ꯔꯦ꯫ ꯂꯥꯏꯐ ꯇꯥꯏꯝ ꯇꯥꯇꯥ ꯒ꯭ꯔꯨꯞꯇ ꯀꯠꯊꯣꯛꯈ꯭ꯔꯦ꯫ ꯑꯗꯨꯕꯨ ꯃꯥꯅ ꯂꯨꯍꯣꯡꯗꯕ ꯑꯁꯤꯒꯤ ꯃꯔꯝ ꯑꯃꯗꯤ ꯂꯩꯔꯝꯂꯦ꯫ ꯃꯥꯒ ꯑꯃꯦꯔꯤꯀꯥꯒꯤ ꯂꯣꯁ ꯑꯦꯟꯖꯦꯂꯤꯁꯇꯒꯤ ꯅꯨꯄꯤ ꯑꯃꯒ ꯌꯥꯅꯔꯝꯃꯤ꯫ ꯃꯈꯣꯏ ꯑꯅꯤ ꯋꯥꯁꯛ ꯇꯧꯅꯈꯤ꯫ ꯂꯨꯍꯣꯡꯕꯒꯤ ꯍꯣꯠꯅꯔꯛꯄꯗ ꯅꯨꯄꯤꯗꯨꯒꯤ ꯃꯃꯥ ꯃꯄꯥꯅ ꯏꯟꯗꯤꯌꯥꯗ ꯂꯩꯕꯗꯤ ꯌꯥꯔꯣꯏ ꯍꯥꯏꯈꯤꯕꯅꯤ꯫ ꯑꯗꯨꯗꯒꯤ ꯅꯨꯄꯤ ꯑꯗꯣ ꯑꯇꯣꯞꯄꯗ ꯍꯣꯡꯈ꯭ꯔꯦ꯫ ꯑꯃꯔꯣꯝꯗ ꯔꯇꯟ ꯇꯥꯇꯥꯗꯤ ꯃꯥꯒꯤ ꯋꯥꯁꯛ ꯑꯗꯨ ꯉꯥꯛꯇꯨꯅ ꯂꯩꯍꯧꯕꯅꯤ ꯍꯥꯏꯔꯤ꯫ ꯁꯣꯛꯀꯤꯡ꯫ ꯑꯗꯣꯝꯅ ꯔꯦꯗ ꯕꯨꯜ ꯊꯛꯂꯕ꯭ꯔꯥ? ꯅꯠꯇ꯭ꯔꯒ ꯃꯤꯡꯗꯤ ꯁꯣꯏꯗꯅ ꯇꯥꯔꯝꯂꯒꯅꯤ꯫ ꯃꯁꯤ ꯏꯅꯔꯖꯤ ꯗ꯭ꯔꯤꯡꯛ ꯑꯃꯅꯤ, ꯑꯗꯨꯒ ꯃꯁꯤꯗ ꯏꯔꯤꯕꯅꯤ ꯇꯦꯒꯂꯥꯏꯟ ꯑꯃ, "It gives you wing"꯫ ꯑꯃꯦꯔꯤꯀꯥꯒꯤ ꯅꯨꯄꯥ ꯑꯃꯅ ꯀꯝꯄꯅꯤ ꯑꯁꯤꯒꯤ ꯃꯊꯛꯇ ꯀꯦꯁ ꯑꯃ ꯇꯧꯈꯤ, ꯃꯗꯨꯗꯤ ꯉꯁꯤ ꯆꯍꯤ 10ꯗꯒꯤ ꯑꯩ ꯔꯦꯗ ꯕꯨꯜ ꯊꯛꯂꯛꯂꯦ, ꯑꯗꯨꯕꯨ ꯋꯤꯡ ꯃꯁꯥ ꯊꯣꯔꯛꯀꯅꯤ ꯍꯛꯆꯥꯡꯗ ꯍꯥꯏꯕꯗꯨꯗꯤ ꯀꯗꯥꯏ ꯊꯣꯔꯛꯇꯦ, ꯆꯤꯟ ꯊꯤꯔꯒ ꯑꯦꯗꯚꯔꯇꯥꯏꯁ ꯇꯧꯕ ꯍꯥꯏꯗꯨꯅ ꯀꯦꯁ ꯑꯗꯨ ꯊꯥꯡꯒꯠꯄꯅꯤ꯫ ꯀꯦꯁ ꯁꯣꯛꯅꯔꯦ꯫ ꯑꯗꯨꯗꯒꯤ ꯀꯝꯄꯅꯤ ꯑꯁꯤꯅ ꯑꯔꯣꯏꯕꯗ ꯁꯦꯟꯐꯝ ꯆꯥꯎꯅ ꯃꯉꯣꯟꯗ ꯄꯤꯕ ꯇꯥꯈꯤ꯫ ꯀꯔꯤꯒꯨꯝꯕ ꯅꯍꯥꯛꯅ ꯚꯨꯠꯀ ꯇꯁꯦꯡꯅ ꯊꯦꯡꯅꯔꯒꯦ ꯈꯜꯂꯕꯗꯤ ꯔꯥꯖꯁꯊꯥꯟꯒꯤ ꯕꯥꯡꯒꯔ ꯐꯣꯔꯠ ꯀꯤꯂꯥ ꯑꯁꯤꯗ ꯆꯠꯄ ꯌꯥꯏ꯫ ꯃꯁꯤꯒꯤ ꯀꯤꯂꯥ ꯑꯁꯤꯗ ꯃꯤ ꯀꯌꯥ ꯁꯤꯈ꯭ꯔꯦ, ꯃꯥꯡꯈꯤꯕꯁꯨ ꯌꯥꯎꯈ꯭ꯔꯦ꯫ ꯚꯨꯠꯀꯤ ꯃꯀꯣꯜꯅꯤ ꯃꯐꯝ ꯑꯁꯦ꯫ ꯑꯗꯨꯕꯨ ꯀꯤꯂꯥ ꯑꯁꯤꯒꯤ ꯃꯅꯨꯡꯗ ꯌꯦꯡꯅꯤꯡꯉꯥꯏ ꯑꯣꯏꯕ ꯄꯣꯠ ꯌꯥꯝꯅ ꯂꯩ꯫ ꯃꯇꯝ ꯑꯃꯗ ꯃꯔꯥꯜ ꯂꯩꯇꯕ ꯃꯤ ꯀꯌꯥ ꯍꯥꯠꯈꯤꯔꯝꯒꯅꯤ ꯁꯣꯏꯗꯅ, ꯑꯗꯨꯅ ꯚꯨꯠꯅ ꯃꯐꯝ ꯑꯁꯤ ꯀꯣꯟꯈꯤꯕ ꯑꯣꯏꯔꯝꯒꯅꯤ ꯍꯥꯏꯕꯁꯤ ꯃꯌꯥꯝꯅ ꯍꯥꯏꯅꯩ꯫ ꯒꯣꯚꯔꯟꯃꯦꯟꯠꯅ ꯁꯦꯡꯅ ꯏꯔꯒ ꯕꯣꯔꯗ ꯑꯃꯒ ꯊꯦꯠꯂꯤ, "ꯑꯌꯨꯛ ꯑꯃꯗꯤ ꯅꯨꯃꯤꯗꯥꯡꯗ ꯃꯐꯝꯁꯤꯗ ꯅꯊꯟꯇ ꯂꯩꯕꯤꯒꯅꯨ"꯫ ꯏꯔꯣꯇꯣꯃꯥꯅꯤꯌꯥ ꯑꯅꯥꯕ ꯃꯈꯜ ꯑꯃꯅꯤ ꯑꯃꯁꯨꯡ ꯑꯣꯟꯂꯤ ꯅꯨꯄꯤ ꯈꯛꯇꯗ ꯑꯣꯏ, ꯑꯃꯁꯨꯡ ꯃꯁꯤꯒꯤ ꯂꯥꯏꯅꯥ ꯑꯁꯤꯅ ꯃꯉꯣꯟꯗ ꯋꯥꯈꯜ ꯑꯃ ꯈꯜꯍꯜꯂꯤ, ꯃꯗꯨꯗꯤ ꯃꯍꯥꯛ ꯑꯁꯤ ꯌꯥꯝꯅ ꯐꯖꯩ ꯑꯃꯁꯨꯡ ꯃꯤ ꯈꯨꯗꯤꯡꯅ ꯃꯥꯕꯨ ꯅꯨꯡꯁꯤ꯫ ꯑꯗꯣꯝ ꯅꯨꯄꯤ ꯑꯣꯏꯔꯕꯗꯤ ꯃꯁꯤ ꯑꯣꯏꯕ꯭ꯔꯥ ꯑꯃꯨꯛꯇꯪ ꯍꯥꯏꯕꯤꯌꯨ꯫ ꯃꯁꯤꯕꯨ ꯍꯥꯏꯔꯒ ꯊꯥꯖꯒꯗ꯭ꯔꯥ? ꯄꯦꯔꯤꯁꯇ ꯂꯩꯕ ꯏꯐꯦꯜ ꯇꯥꯋꯔ ꯑꯁꯤ ꯂꯨꯍꯣꯡꯈ꯭ꯔꯦ ꯍꯥꯏꯕꯁꯦ꯫ ꯑꯗꯨꯕꯨ ꯑꯉꯛꯄꯗꯤ ꯃꯤ ꯀꯌꯥ ꯂꯩ ꯃꯥꯂꯦꯝꯁꯤꯗ꯫ ꯏꯔꯤꯀꯥ ꯂꯦꯕ꯭ꯔꯤ ꯀꯧꯕꯤ ꯅꯨꯄꯤ ꯑꯃꯅ ꯍꯥꯏ, ꯃꯉꯣꯟꯗ ꯑꯣꯕꯖꯦꯛꯇꯝ ꯁꯦꯛꯁꯨꯑꯦꯂꯤꯇꯤꯒꯤ ꯑꯄꯥꯝꯕ ꯂꯩ, ꯍꯥꯏꯕꯗꯤ ꯊꯋꯥꯏ ꯄꯥꯟꯗꯕ ꯄꯣꯠꯁꯤꯡꯗ ꯋꯥꯈꯜ ꯆꯤꯡꯁꯤꯟꯕ꯫ ꯃꯔꯝ ꯑꯁꯤꯅ ꯃꯥꯅ ꯏꯐꯦꯜ ꯇꯥꯋꯔ ꯑꯁꯤꯕꯨ ꯅꯨꯡꯁꯤꯔꯗꯨꯅ 2007ꯗ ꯏꯐꯦꯜ ꯇꯥꯋꯔ ꯑꯁꯤꯒ ꯂꯨꯍꯣꯡꯖꯔꯦ꯫ ꯑꯗꯨꯒ ꯃꯥꯒꯤ ꯃꯤꯡꯁꯨ ꯆꯦꯟꯖ ꯇꯧꯗꯨꯅ ꯏꯔꯤꯀꯥ ꯏꯐꯦꯜ ꯊꯣꯜꯂꯦ꯫ ꯑꯗꯨꯕꯨ 10 ꯌꯔꯁ ꯃꯇꯨꯡꯗ ꯑꯃꯨꯛ ꯗꯥꯏꯚꯣꯔꯁ ꯇꯧꯔꯦ ꯁꯤꯅꯤ꯫ ꯁꯥꯎꯊ ꯀꯣꯔꯤꯌꯥ ꯄ꯭ꯔꯤꯊꯤꯕꯤꯗ ꯑꯍꯥꯟꯕ ꯀꯟꯇ꯭ꯔꯤ ꯑꯣꯏꯔꯦ ꯄꯕ꯭ꯂꯤꯛ ꯇꯣꯏꯂꯦꯠ ꯌꯨꯁ ꯇꯧꯕꯒꯤꯗꯃꯛ ꯄꯩꯁꯥ ꯄꯤꯕ, ꯃꯔꯝꯗꯤ ꯃꯈꯣꯏꯒꯤ ꯇꯣꯏꯂꯦꯠꯁꯤꯡꯗ ꯑꯗꯨꯒꯨꯝꯕ ꯃꯦꯆꯤꯟ ꯐꯤꯠ ꯇꯧꯈ꯭ꯔꯦ ꯃꯤꯑꯣꯏꯕꯒꯤ ꯌꯨꯡꯊꯤꯅ ꯕꯥꯏꯑꯣꯒ꯭ꯌꯥꯁ ꯁꯦꯝꯕꯒꯤ꯫ ꯑꯗꯨꯅ ꯄꯕ꯭ꯂꯤꯛ ꯇꯣꯏꯂꯦꯠ ꯌꯨꯁ ꯇꯧꯕ ꯂꯥꯛꯄꯁꯤꯡꯗ ꯀꯣꯐꯤ, ꯐ꯭ꯔꯨꯠꯁ ꯅꯠꯇ꯭ꯔꯒ ꯄꯩꯁꯥ ꯄꯤꯔꯦ꯫ ꯀꯦꯔꯂꯥꯗ ꯅꯨꯄꯥ ꯑꯃ ꯂꯩ, ꯃꯤꯡꯅ ꯄꯂꯥꯌꯤ ꯕꯂꯥꯀ꯭ꯔꯤꯁꯅꯟ ꯀꯧꯏ꯫ ꯍꯧꯈꯤꯕ 23 ꯌꯔꯁꯇꯒꯤ ꯑꯣꯟꯂꯤ ꯑꯦꯟ ꯑꯣꯟꯂꯤ ꯌꯨꯕꯤ ꯃꯍꯤ ꯊꯛꯂꯒ ꯍꯤꯡꯂꯛꯂꯤ꯫ ꯆꯥꯛ ꯁꯨꯛꯆꯥ ꯆꯥꯗꯦ꯫ ꯃꯍꯥꯛ ꯐꯨꯠꯕꯣꯂꯔ ꯑꯃꯅꯤ, ꯑꯗꯨꯒ ꯐꯨꯠꯕꯣꯜꯒꯤ ꯑꯣꯖꯥꯁꯨꯅꯤ꯫ ꯃꯥꯅ ꯄꯥꯈꯪ ꯑꯣꯏꯔꯤꯉꯩꯗ, ꯍꯥꯏꯕꯗꯤ 35 ꯌꯔꯁ ꯑꯗꯨꯋꯥꯏꯗ ꯁꯥꯊꯤꯅ ꯀꯟꯅ ꯅꯥꯈꯤ꯫ ꯃꯗꯨꯗ ꯗꯣꯛꯇꯔꯅ ꯍꯥꯏꯔꯛꯄꯅꯤ, "ꯌꯨꯕꯤ ꯃꯍꯤ ꯌꯥꯝꯅ ꯊꯛꯎ"꯫ ꯃꯗꯨꯗꯒꯤ ꯌꯨꯕꯤ ꯃꯍꯤꯅ ꯆꯥꯛꯀꯤ ꯃꯍꯨꯠ ꯁꯤꯟꯗꯨꯅ ꯑꯇꯩ ꯄꯣꯠ ꯑꯃꯠꯇ ꯆꯥꯗꯅ ꯉꯁꯤ ꯐꯥꯎꯗ ꯍꯤꯡꯂꯛꯄꯅꯤ꯫ ꯅ꯭ꯌꯨ ꯖꯤꯂꯦꯟꯒꯤ ꯑꯉꯝꯕ ꯃꯐꯝꯁꯤ ꯃꯤ ꯇꯥꯗꯦ꯫ ꯃꯤ ꯇꯥꯗꯕ ꯃꯐꯝ ꯗꯃꯥꯗ ꯂꯩ꯫ ꯏꯠ ꯃꯤꯟꯁ ꯃꯈꯣꯏꯒꯤ ꯃꯤꯒꯤ ꯃꯁꯤꯡꯁꯨ ꯌꯥꯝꯅ ꯂꯤꯛꯏ꯫ ꯑꯁꯨꯝꯅ ꯍꯥꯏ, ꯃꯈꯣꯏꯒꯤ ꯃꯤ ꯃꯁꯤꯡꯗꯒꯤ ꯌꯥꯎꯒꯤ ꯃꯁꯤꯡꯅ ꯍꯦꯟꯅ ꯌꯥꯝꯃꯤ꯫ ꯃꯤ ꯑꯃꯅ ꯌꯥꯎ ꯃꯔꯤꯒ ꯃꯔꯤꯒ ꯃꯥꯟꯅꯩ꯫ ꯁ꯭ꯄꯦꯟꯗ ꯇꯣꯃꯦꯇꯣ ꯐꯦꯁꯇꯤꯚꯦꯜ ꯑꯃ ꯂꯩ, ꯃꯗꯨꯕꯨ ꯃꯈꯣꯏꯅ ꯂꯥ ꯇꯣꯃꯦꯇꯤꯅꯥ ꯍꯥꯏꯅ ꯈꯪꯅꯩ꯫ ꯃꯁꯤꯒꯤ ꯎꯠꯁꯕ ꯑꯁꯤꯗ ꯇꯣꯃꯦꯇꯣ ꯀ꯭ꯋꯤꯟꯇꯦꯜ ꯀꯌꯥ ꯄꯨꯁꯤꯜꯂꯛꯂꯒ ꯃꯗꯨꯒ ꯂꯪꯅꯩ ꯊꯥꯅꯩ, ꯑꯃꯅ ꯑꯃꯗ ꯇꯣꯃꯦꯇꯣ ꯃꯔꯛꯇ ꯏꯟꯊꯅꯩ ꯀꯌꯥ ꯇꯧꯏ, ꯊꯕꯛ ꯀꯌꯥ ꯇꯧꯏ꯫ ꯇꯣꯃꯦꯇꯣꯅ ꯃꯍꯤ ꯆꯦꯟꯊꯔꯕ ꯃꯔꯛꯇ ꯂꯩꯁꯥ ꯄꯥꯈꯪ ꯀꯌꯥꯅ ꯃꯗꯨꯗ ꯑꯣꯟꯊꯣꯏꯔꯒ ꯍꯔꯥꯎꯕ ꯐꯣꯡꯗꯣꯛꯅꯔꯤ꯫ ꯑꯁꯤꯒꯨꯝꯕ ꯎꯠꯁꯕ ꯑꯃ ꯔꯥꯖꯁꯊꯥꯟꯗ ꯂꯩ꯫ ꯍꯣꯂꯤꯒꯤ 4ꯅꯤ ꯁꯨꯕ ꯅꯨꯃꯤꯠꯇ ꯍꯧꯈꯤꯕ ꯆꯍꯤꯗ ꯃꯗꯨꯗ ꯇꯣꯃꯦꯇꯣ ꯀꯤꯂꯣ 500 ꯌꯨꯁ ꯇꯧꯈꯤ ꯍꯥꯏꯔꯤ꯫ So, thanks for watching. Channel ꯑꯁꯤꯕꯨ ꯁꯕꯁꯀ꯭ꯔꯥꯏꯕ ꯇꯧꯕꯤꯌꯨ꯫